ꯃꯃꯤꯒꯤ ꯅꯨꯃꯤꯠꯅ ꯂꯥꯛꯄ ꯍꯥꯏꯕꯁꯦ ꯑꯦꯄ꯭ꯔꯤꯜ 9꯫ ꯑꯦꯄ꯭ꯔꯤꯜ 9ꯁꯦ ꯑꯩꯈꯣꯏ ꯀꯂꯥꯀꯥꯔ ꯑꯣꯏꯕ, ꯑꯥꯔꯇꯤꯁ ꯑꯣꯏꯖꯔꯤꯕ, ꯐꯤꯂꯝꯗ ꯑꯦꯛ ꯇꯧꯖꯔꯤꯕ ꯃꯌꯥꯝꯁꯤꯡꯁꯤꯒꯤꯗꯤ ꯃꯄꯣꯛ ꯅꯨꯃꯤꯠꯅꯦ꯫ ꯑꯗꯨꯅ ꯕꯥꯔꯗꯦꯁꯤꯒꯤꯗꯃꯛꯇꯅꯤ ꯑꯩꯈꯣꯏꯅ ꯊꯋꯥꯏ ꯌꯥꯝ ꯌꯥꯎꯅ ꯕꯥꯔꯗꯦ ꯅꯪꯅꯕ ꯂꯥꯛꯏꯁꯦ, ꯑꯍꯜ ꯂꯃꯟ ꯃꯌꯥꯝ ꯈꯨꯔꯨꯝꯖꯕꯒꯤ ꯇꯥꯟꯖꯥ ꯂꯧꯔꯒ꯫ ꯇꯁꯦꯡꯅ ꯆꯍꯤ ꯈꯨꯗꯤꯡꯒꯤ ꯃꯃꯤ ꯅꯨꯃꯤꯠ ꯄꯥꯡꯊꯣꯛꯄꯁꯦ ꯌꯥꯝꯅ ꯐꯕ, ꯑꯩꯈꯣꯏꯗꯤ ꯇꯁꯦꯡꯅ ꯁꯤ ꯅꯨꯃꯤꯠꯁꯦ ꯌꯥꯝ ꯂꯨꯕ ꯅꯨꯃꯤꯠꯅꯤ ꯍꯥꯏꯇꯥꯔꯦꯀꯣ꯫ ꯂꯩꯈꯤꯗ꯭ꯔꯕ ꯃꯌꯥꯝꯁꯨ ꯑꯩꯈꯣꯏ ꯏꯀꯥꯏ ꯈꯨꯝꯅꯖꯕ, ꯃꯔꯨ ꯑꯣꯏꯅ ꯑꯩꯈꯣꯏ ꯃꯃꯤ ꯅꯨꯃꯤꯠꯁꯦ ꯑꯩꯈꯣꯏꯅ ꯉꯁꯤꯐꯥꯎ ꯑꯩꯈꯣꯏꯅ ꯄꯥꯂꯟ ꯇꯧ ꯂꯥꯛꯏꯕꯁꯦ, ꯑꯩꯈꯣꯏ ꯐꯤꯂꯝ ꯏꯟꯗꯁꯇ꯭ꯔꯤꯁꯦ ꯍꯣꯏ ꯍꯟꯗꯛꯀꯤ ꯃꯃꯥꯡꯒꯤ ꯄꯦꯟꯗꯦꯃꯤꯛꯅ ꯑꯃꯗꯤ ꯍꯟꯗꯛꯀꯤ ꯀ꯭ꯔꯥꯏꯁꯤꯁꯅ ꯈꯤꯇꯪꯗꯤ ꯑꯩꯈꯣꯏꯒꯤ ꯃꯔꯥꯏ ꯆꯤꯊꯔꯛꯄ ꯃꯑꯣꯡꯗ ꯂꯩ꯫ ꯃꯁꯤ ꯄꯦꯟꯗꯦꯃꯤꯛꯅꯗꯤ ꯋꯥꯔꯜꯒꯤ ꯑꯣꯏꯅ ꯇꯧꯋꯦ, ꯑꯗꯨꯕꯨ ꯑꯩꯈꯣꯏ ꯂꯥꯏꯕꯛ ꯊꯤꯕꯅ ꯊꯪꯅ ꯊꯪꯅꯅ ꯑꯅꯤ ꯊꯦꯡꯅꯕꯁꯤꯅ ꯑꯩꯈꯣꯏ ꯈꯤꯇꯪꯗꯤ ꯋꯥꯏ꯫ ꯑꯗꯨꯕꯨꯁꯨ ꯑꯩꯈꯣꯏ ꯑꯝꯇ ꯅꯤꯡꯍꯟꯅꯔꯣꯏ, ꯀꯟꯅ ꯍꯣꯠꯅꯔꯒ ꯍꯥꯟꯅꯗꯒꯤ ꯍꯦꯟꯅ ꯐꯕ, ꯍꯥꯟꯅꯗꯒꯤ ꯍꯦꯟꯅ ꯆꯥꯎꯈꯠꯄ ꯐꯤꯂꯝ ꯏꯟꯗꯁꯇ꯭ꯔꯤ ꯑꯃ ꯁꯦꯝꯅꯕ ꯍꯣꯠꯅꯕ ꯄꯨꯟꯁꯤ ꯌꯥꯝ ꯆꯨꯝꯃꯤ, ꯌꯥꯝ ꯅꯨꯡꯉꯥꯏꯌꯦ ꯑꯩꯈꯣꯏꯅ ꯉꯁꯤ ꯐꯤꯂꯝꯗ ꯆꯣꯡꯖꯕ, ꯆꯦꯟꯖꯕ ꯐꯪꯖꯔꯤꯁꯦ꯫ ꯃꯇꯝ ꯑꯃꯗ ꯑꯋꯥ ꯑꯅꯥ ꯃꯌꯥꯝ ꯃꯥꯌꯣꯛꯅꯔꯒ ꯆꯥꯕ ꯇꯨꯝꯕ ꯈꯪꯗꯈꯩ ꯋꯥꯅ ꯍꯣꯠꯅꯕꯤꯔꯛꯄ ꯑꯍꯟꯁꯤꯡꯗꯣ, ꯑꯣꯖꯥ ꯒꯨꯔꯨꯁꯤꯡꯗꯣ, ꯃꯈꯣꯏꯒꯤ ꯍꯣꯠꯅꯃꯟ ꯍꯥꯏꯇꯥꯔꯦ, ꯍꯣꯠꯅꯖꯃꯟꯗꯨꯗꯒꯤ ꯑꯩꯈꯣꯏꯅ ꯉꯁꯤ ꯃꯌꯥꯝ ꯂꯦꯞ ꯇꯤꯟꯕ ꯉꯝꯖꯔꯤꯕꯅꯤ, ꯃꯌꯥꯝ ꯃꯁꯛ ꯈꯪꯕꯤꯔꯤꯕꯅꯤ꯫ ꯁꯤꯒꯤ ꯅꯨꯡꯉꯥꯏ꯫ ꯑꯗꯨꯅ ꯉꯁꯤ ꯁꯤꯒꯨꯝꯕ ꯐꯤꯂꯝꯒꯤ ꯅꯨꯃꯤꯠ, ꯃꯄꯣꯛ ꯅꯨꯃꯤꯠ ꯂꯥꯛꯄꯁꯤꯗ ꯑꯩꯈꯣꯏ ꯂꯥꯛꯇꯕ ꯌꯥꯗꯦ, ꯃꯁꯤ ꯌꯥꯎꯗꯕ ꯌꯥꯗꯦ ꯍꯥꯏꯗꯅ, ꯊꯕꯛ, ꯃꯤꯑꯣꯏꯕ ꯄꯨꯟꯁꯤꯗ ꯆꯤꯟꯗꯕ ꯍꯥꯏꯁꯦ ꯀꯅꯥꯁꯨ ꯂꯩꯇꯦꯀꯣ, ꯂꯣꯏꯅ ꯆꯤꯜꯂꯤ꯫ ꯆꯤꯟꯕ ꯄꯨꯝꯅꯃꯛꯁꯤꯗ ꯑꯩꯈꯣꯏꯒꯤ ꯇꯧꯗꯕ ꯌꯥꯗꯕ ꯄꯨꯝꯅꯃꯛꯁꯤꯕꯨ ꯄꯥꯡꯊꯣꯛꯄ ꯉꯝꯕꯗꯨꯅꯦꯕ ꯆꯤꯟꯕ ꯍꯥꯏꯔꯤꯁꯦ꯫ ꯑꯗꯨꯅ ꯑꯆꯤꯟꯕ ꯄꯨꯝꯅꯃꯛꯇꯨꯒꯤ ꯃꯅꯨꯡ ꯆꯟꯅ ꯉꯁꯤ ꯐꯤꯂꯝꯒꯤ ꯅꯨꯃꯤꯠ, ꯃꯄꯣꯛ ꯅꯨꯃꯤꯠꯁꯤꯁꯨ ꯑꯩꯈꯣꯏ ꯊꯋꯥꯏ ꯌꯥꯎꯅ ꯁꯤꯗ ꯌꯥꯎꯕ ꯂꯥꯛꯏ ꯍꯥꯏꯇꯥꯔꯦ꯫ ꯃꯃꯤꯒꯤ ꯅꯨꯃꯤꯠꯁꯦ ꯑꯩꯈꯣꯏꯅ ꯍꯤꯔꯝꯁꯤꯗ ꯆꯦꯟꯖ ꯆꯣꯡꯖꯔꯤꯕꯁꯤꯡ ꯍꯥꯏꯇꯥꯔꯦꯀꯣ, ꯁꯤꯒꯤ ꯈ꯭ꯋꯥꯏꯗꯒꯤ ꯍꯦꯟꯅ ꯌꯥꯝ ꯅꯨꯡꯉꯥꯏꯖꯕ, ꯑꯗꯨꯒ ꯑꯩꯈꯣꯏꯗ ꯑꯅꯧꯕ ꯑꯁꯥ, ꯑꯗꯨꯒ ꯇꯨꯡꯗ ꯂꯥꯛꯀꯗꯧꯔꯤꯕ ꯃꯤꯔꯣꯟꯁꯤꯡꯗꯁꯨ ꯑꯅꯧꯕ ꯏꯅꯣꯠ ꯑꯃ ꯄꯤꯕ ꯅꯨꯃꯤꯠꯅꯦꯅ ꯍꯥꯏꯖꯅꯤꯡꯉꯤ꯫ ꯍꯥꯏꯔꯤꯕ ꯅꯨꯃꯤꯠ ꯑꯁꯤꯅ ꯑꯩꯈꯣꯏꯅ ꯍꯦꯛ ꯑꯩꯈꯣꯏꯒꯤ ꯇꯨꯡꯒꯤ ꯃꯤꯔꯣꯟ ꯐꯥꯎꯕꯅ ꯃꯁꯤ ꯂꯦꯞꯇꯅ ꯄꯥꯡꯊꯣꯛꯄꯤꯕ ꯃꯇꯝꯗ ꯏꯔꯝꯗꯝꯁꯤꯗ ꯍꯦꯟꯅ ꯍꯦꯟꯅ ꯑꯐꯕ ꯆꯥꯎꯈꯠꯄ, ꯏꯔꯝꯗꯝꯁꯤꯗꯒꯤ ꯃꯥꯂꯦꯝ ꯄꯨꯝꯕꯗ ꯁꯛ ꯇꯥꯛꯄ ꯉꯝꯕ ꯑꯐ ꯑꯐꯕ ꯐꯤꯂꯝ ꯄꯨꯊꯣꯛꯇꯅ, ꯑꯗꯒꯤ ꯃꯤꯌꯥꯝꯗ ꯑꯁꯤꯒꯨꯝꯕ ꯖꯥꯇꯤ ꯑꯃ ꯂꯩꯔꯤꯀꯣ ꯍꯥꯏꯕꯁꯦ ꯇꯥꯍꯟꯅꯕ ꯍꯣꯠꯅꯕꯗ ꯍꯥꯏꯔꯤꯕ ꯃꯃꯤ ꯅꯨꯃꯤꯠꯁꯤꯅ ꯑꯆꯧꯕ ꯏꯊꯤꯜ ꯑꯃ ꯄꯤꯔꯒꯅꯤ ꯍꯥꯏꯕ ꯋꯥꯈꯜꯂꯣꯟꯁꯦ ꯉꯁꯤ ꯅꯨꯃꯤꯠꯁꯦ ꯂꯥꯛꯄ ꯃꯇꯝꯗ ꯃꯤꯌꯥꯝꯗ ꯄꯥꯎꯖꯦꯟꯖꯔꯤ꯫ Thank you. ꯌꯥꯝ ꯅꯨꯡꯉꯥꯏ꯫ ꯁꯨꯃꯥꯏꯅ ꯑꯩꯈꯣꯏꯅ ꯐꯤꯂꯝꯗ ꯑꯩꯈꯣꯏꯒꯤ ꯃꯅꯤꯄꯨꯔ ꯐꯤꯂꯝ ꯅꯝꯂꯤꯉꯩ ꯅꯧꯅ ꯐꯤꯂꯝꯁꯦ ꯄꯥꯝꯖꯔꯛꯄꯅꯦꯕꯀꯣ꯫ ꯑꯗꯨꯕꯨ ꯃꯌꯥꯝꯁꯤꯅ ꯍꯦꯛ ꯍꯦꯛ ꯍꯧꯗꯣꯛꯄꯤꯔꯝꯕ ꯃꯤꯁꯛ ꯑꯃ, ꯀꯔꯥꯝ ꯃꯅꯃꯣꯍꯟ, ꯁꯝꯅ ꯀꯔꯥꯝ ꯑꯃꯣꯝꯆꯥ꯫ ꯃꯁꯤ ꯃꯥꯏ ꯃꯃꯤꯡꯗ ꯏꯄꯟ ꯄꯟꯕꯤꯗꯕ꯫ ꯑꯗ ꯐꯤꯂꯝꯁꯦ ꯃꯥ ꯂꯩꯔꯝꯗ꯭ꯔꯗꯤ ꯀꯔꯝ ꯀꯥꯟꯗ ꯐꯤꯂꯝ ꯊꯣꯛꯀꯗꯤ ꯈꯪꯄꯣꯠꯇꯦꯕ꯫ ꯗꯥꯏꯔꯦꯛꯇꯔ ꯃꯌꯥꯝ ꯂꯩ, ꯐꯤꯂꯝ ꯗꯥꯏꯔꯦꯛꯁꯟ ꯇꯧꯅꯤꯡꯕ, ꯄ꯭ꯔꯗ꯭ꯌꯨꯁꯔ ꯂꯩꯇ꯭ꯔꯗꯤ ꯇꯧꯗ꯭ꯔꯦ꯫ ꯑꯗꯩ ꯃ꯭ꯌꯨꯖꯤꯛ ꯄꯤꯅꯤꯡꯕ ꯃꯌꯥꯝ ꯂꯩ ꯀꯣ, ꯑꯗ ꯋꯥꯔꯤ ꯃꯌꯥꯝ ꯂꯩ, ꯂꯣꯏ ꯇꯥ ꯇꯥ ꯂꯩ꯫ ꯑꯗꯣ ꯄ꯭ꯔꯗꯛꯁꯟꯁꯤꯅ ꯈ꯭ꯋꯥꯏ ꯃꯄꯨꯅꯤ, ꯃꯥꯅ ꯐꯤꯂꯝꯁꯤ ꯄꯨꯊꯣꯛꯄꯗꯨꯅ ꯃꯌꯥꯝꯁꯤ ꯏꯁꯇꯥꯕ꯭ꯂꯤꯁ ꯇꯧꯕ ꯋꯥꯅꯤ꯫ ꯑꯗꯨꯅ ꯌꯥꯝꯅ ꯑꯩꯈꯣꯏ ꯀꯔꯥꯝ ꯑꯃꯣꯝꯆꯥꯁꯦ ꯁꯤꯅ ꯅꯝꯕꯔ 1 ꯊꯥꯒꯠꯅꯤꯡꯉꯦꯕꯀꯣ꯫ ꯃꯥꯅ ꯑꯗꯒꯤ ꯃꯥꯗꯤ ꯃꯥꯏ ꯃꯒꯨꯟ ꯑꯃꯅ ꯃꯥꯁꯦ ꯑꯍꯥꯟꯕ ꯉꯥꯛꯇꯅꯦꯕ ꯃꯥ ꯐꯤꯂꯝ ꯅꯝꯃꯤꯁꯦ꯫ ꯀꯃꯥꯏꯅ ꯅꯝꯒꯦ ꯍꯥꯏꯕꯗ ꯃꯥꯁꯦ ꯀꯜꯇꯥ ꯀꯩꯀꯥ ꯁꯛ ꯌꯥꯝ ꯇꯧꯕ꯫ ꯑꯗꯩ ꯀꯜꯇꯥꯒ ꯅꯣꯡꯁꯤ ꯁꯤꯂꯣꯡ ꯍꯣꯇꯦꯜꯗ ꯃꯣꯏ ꯐꯝꯃꯤꯟꯅꯩ꯫ ꯈꯔ ꯀꯩꯅꯣ ꯇꯧ, "ꯃꯅꯤꯄꯨꯔ ꯆꯥꯎꯈꯠꯇꯕ ꯐꯤꯂꯝ ꯑꯃ ꯅꯝꯗꯕ" ꯍꯥꯏ꯫ ꯑꯗꯩ ꯃꯥ ꯁꯥꯎꯔ ꯊꯣꯛꯂꯛꯑꯒ ꯐꯤꯂꯝ ꯅꯝꯅꯤ ꯄꯥꯈꯠꯄꯅꯦꯕ꯫ ꯑꯗꯩ ꯑꯩꯅ ꯍꯥꯏꯅ ꯍꯧꯖꯤꯛ ꯂꯩꯔꯤꯕ ꯑꯗꯨꯒꯤ ꯃꯇꯝꯗ ꯌꯥꯎꯕ ꯃꯤꯁꯤꯡꯁꯤꯅꯅꯦ, ꯃꯥꯁꯦ ꯏꯄꯟ ꯄꯟꯕꯤꯗꯕ, ꯃꯣꯏ ꯃꯁꯦꯟ ꯄꯪꯊꯥ ꯊꯥꯒꯠꯂꯕ ꯃꯁꯤ ꯅꯨꯡꯉꯥꯏꯇꯦ꯫ ꯑꯗꯨꯒ ꯏꯁꯩ ꯍꯥꯏꯔꯗꯤ ꯑꯃꯁꯨ ꯑꯃꯁꯨ ꯃꯥꯅ ꯐꯤꯂꯝ ꯑꯃ ꯄꯨꯊꯣꯛꯄꯤꯔꯝꯗꯅ ꯃꯌꯥꯝꯁꯤ ꯃꯊꯪ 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 ꯑꯩꯈꯣꯏ ꯈꯣꯡ ꯑꯁꯤ ꯁ꯭ꯇꯦꯞ ꯑꯃ ꯊꯥꯡꯕꯤꯔꯝꯕ ꯍꯥꯏꯇꯥꯔꯦ꯫ ꯃꯇꯨꯡ ꯑꯩꯈꯣꯏ ꯃꯌꯥꯝ ꯎꯖꯕꯅꯤ꯫ ꯑꯗ ꯑꯩ ꯃꯥ ꯌꯥꯝ ꯊꯥꯒꯠꯆꯔꯤ꯫ ꯑꯩ ꯃꯅꯤꯄꯨꯔ ꯂꯣꯏꯅ ꯂꯣꯏꯅꯅ ꯃꯅꯤꯄꯨꯔ ꯐꯤꯂꯝꯁꯦ ꯍꯧꯖꯤꯛꯀꯤ ꯐꯤꯂꯝꯁꯦ ꯌꯥꯝ ꯅꯨꯡꯉꯥꯏꯇꯦ꯫ ꯑꯃꯨꯛ ꯍꯤꯡꯉꯛꯄ ꯑꯣꯏꯁꯅꯨ ꯍꯥꯏꯒꯦ꯫